ꯏꯁꯤꯡꯁꯤꯃ ꯆꯥꯏ꯫ ꯇꯟꯁꯨ ꯁꯥꯏ, ꯍꯩꯅꯧꯁꯨ ꯆꯥꯏ꯫ ꯆꯥꯎ, ꯆꯥꯎ꯫ ꯆꯥꯛ ꯂꯣꯏꯔꯦ꯫ ꯆꯥꯛ ꯆꯥꯊꯣꯛꯑꯁꯤ꯫ ꯑꯃ, ꯃꯃꯥ, ꯁꯦ꯫ ꯅꯪ ꯍꯩꯅꯧꯗꯣ ꯀꯩꯗꯧꯗꯣꯏꯕ? ꯀꯟꯅ ꯍꯧꯗꯣꯏꯔꯣ? ꯑꯁꯨꯛ ꯌꯥꯝ ꯆꯥꯎꯈ꯭ꯔꯦ ꯍꯩꯅꯧꯁꯤꯕꯨ꯫ ꯑꯩꯅ ꯃꯣꯏ ꯁꯤꯕꯣꯡꯗꯩ ꯍꯩꯅꯧꯁꯦ ꯂꯣꯏꯔꯒ ꯂꯥꯛꯑꯗꯤ ꯐꯅꯤ ꯍꯥꯏꯅ ꯈꯟꯕ꯫ ꯃꯥꯁꯦ ꯍꯩꯅꯧ ꯂꯣꯏꯗ꯭ꯔꯤꯉꯩꯗ ꯂꯥꯛꯑꯦ꯫ ꯁꯤ ꯁꯦꯝꯗꯒꯤ꯫ ꯍꯩꯅꯧ ꯑꯁꯨꯛ ꯌꯥꯝ ꯆꯥꯎꯈ꯭ꯔꯦ ꯍꯩꯅꯧꯁꯤꯕꯨ꯫ ꯆꯥꯎꯋꯦ꯫ ꯅꯣꯏꯗ ꯄꯥꯜꯂꯤꯔꯣ? ꯈꯪꯗꯦꯕꯣ, ꯃꯥ ꯀꯥꯏ ꯀꯥꯏꯗ ꯀꯂꯦꯛꯁꯟ ꯇꯧꯔꯛꯏꯕ꯫ ꯆꯥꯎꯕꯅꯤ ꯁꯤ ꯐꯖꯅ꯫ ꯁꯦ, ꯁꯤ ꯌꯦꯡꯉꯨ꯫ ꯈꯨꯆꯥꯎꯁꯦ꯫ ꯈꯨꯆꯥꯎ ꯑꯃꯅꯤ ꯍꯩꯅꯧꯁꯦ ꯂꯧꯔꯥ꯫ ꯈꯪꯗꯕꯩ ꯋꯥꯅꯤ, ꯈꯨꯆꯥꯎ ꯑꯃꯅꯤ꯫ ꯃꯁꯤ ꯍꯩꯅꯧ ꯑꯅꯤꯅ ꯀꯦꯖꯤ 1 ꯐꯥꯅꯤ꯫ ꯌꯨꯝꯒꯤꯔꯣ? ꯑꯣ꯫ ꯆꯦ ꯕꯕꯤꯇꯥꯁꯨ ꯍꯩꯅꯧ ꯈꯣꯛꯄ ꯌꯥꯎꯕꯤꯔꯤ, ꯃꯃꯥꯒꯤ ꯃꯇꯦꯡ ꯄꯥꯡꯕꯤꯔꯤ꯫ ꯍꯥꯎꯔꯣꯏ ꯍꯥꯏꯔꯣ? ꯆꯥ ꯌꯦꯡꯉꯨ ꯏꯕꯦꯝꯃ, ꯍꯥꯎꯕꯅꯤ ꯐꯖꯅ꯫ ꯃꯅꯤꯡꯗ ꯁꯤꯡꯒ ꯈꯥꯏ꯫ ꯀꯥꯔꯦꯟ, ꯐꯦꯟ ꯊꯥꯗꯣꯛꯑꯒ ꯊꯝꯃꯗꯤ ꯀꯩꯁꯨꯝ ꯇꯧꯔꯣꯏ꯫ ꯀꯔꯥ? ꯑꯍꯥ, ꯅꯠꯇꯦ꯫ ꯁꯤꯡ ꯈꯥꯏꯅ ꯊꯝꯃꯝꯃꯦꯕ꯫ ꯃꯩ ꯍꯧꯒꯠꯇꯣꯏꯅꯦꯕ꯫ ꯏꯃꯨꯡꯗ ꯇꯧꯗꯦꯕ꯫ ꯑꯣ, ꯑꯣ꯫ ꯍꯣꯏꯅꯦ, ꯒ꯭ꯌꯥꯁꯀ ꯇꯥꯡꯕꯗꯨꯒ꯫ ꯒ꯭ꯌꯥꯁ ꯇꯥꯡꯕꯁꯤꯒꯅꯤ꯫ ꯆꯥꯎꯗꯤ ꯆꯥꯎꯔꯦ ꯍꯩꯅꯧꯁꯦ꯫ ꯃꯃꯥ, ꯅꯪ ꯁꯥꯏꯗ ꯈꯛꯇꯪ ꯊꯣꯛꯂꯣ꯫ ꯆꯠꯊꯣꯛ ꯆꯠꯁꯤꯟ ꯌꯥꯗ꯭ꯔꯦ꯫ ꯏꯁꯤꯡ꯫ ꯍꯩꯅꯧꯁꯦ ꯖꯥꯡꯅ ꯂꯣꯏꯈ꯭ꯔꯗꯤ ꯍꯥꯏꯅ ꯑꯩꯈꯣꯏ ꯃꯥ ꯂꯥꯛꯇ꯭ꯔꯤꯉꯩꯗ ꯑꯩ ꯈꯟꯕ꯫ ꯅꯪꯉꯤ ꯃꯥ, ꯅꯪꯅ ꯂꯥꯛꯏꯅꯦ꯫ ꯏꯅꯪꯗ ꯅꯪꯅ ꯂꯩꯔꯝꯃꯤ ꯃꯥ, ꯅꯪꯅꯕ ꯂꯥꯛꯑꯦ꯫ ꯑꯗꯩ ꯃꯤꯅ ꯃꯥꯏ ꯈꯥꯡꯁꯤꯒꯤ ꯃꯅꯨꯡꯗ ꯑꯃꯨꯕ ꯌꯥꯎꯕꯁꯦ꯫ ꯑꯁꯤ ꯍꯤꯗꯥꯛꯅꯤ, ꯄꯨꯝꯗꯅꯕ꯫ ꯀꯣꯚꯤꯗ ꯉꯥꯏꯗ ꯂꯥꯛꯄꯅꯤ ꯁꯤꯁꯦ꯫ ꯄꯨꯝꯗꯅꯕ ꯍꯤꯗꯥꯛꯅꯤ꯫ ꯀꯅꯥꯒꯨꯝꯕꯅ "ꯏꯁ, ꯑꯣꯅꯤꯡꯉꯦ ꯈꯥꯡꯗꯣ ꯎꯕꯗ"ꯒ ꯍꯥꯏꯔꯛꯄꯁꯨ ꯌꯥꯎꯔꯤ꯫ ꯑꯣꯛꯆꯔꯦ ꯀꯥꯏꯅ꯫ ꯈꯥꯡ ꯑꯍꯟꯕ ꯄꯨꯊꯣꯛꯄꯅꯤ꯫ ꯈꯥꯡ ꯑꯍꯟꯕ ꯉꯥꯛꯇꯅꯤ ꯁꯤꯁꯦ, ꯊꯥꯏꯅ ꯃꯃꯥꯡꯉꯩꯒꯤ ꯈꯥꯡ꯫ ꯍꯥꯏꯈ꯭ꯔꯦꯕ ꯈꯥꯡꯗꯣ꯫ ꯑꯩꯅ ꯍꯦꯛ ꯀꯩꯅꯣ ꯇꯧꯔꯛꯄꯗꯩ, ꯌꯨꯝ ꯄꯥꯜꯂꯛꯄꯗꯒꯤ ꯂꯩꯔꯝꯕ ꯈꯥꯡꯁꯦ ꯀꯨꯏꯅ ꯃꯄꯥꯟꯗ ꯀꯝꯄꯦꯅꯤ ꯃꯆꯥꯁꯤꯡꯒ ꯀꯝꯄꯦꯅꯤ ꯆꯠꯂꯨꯔꯦ꯫ ꯍꯥꯎꯋꯦ꯫ ꯍꯥꯎꯋꯦ꯫ ꯍꯥꯎꯔꯦ꯫ ꯆꯟꯗꯟꯁꯨ ꯁꯥꯏ, ꯍꯩꯅꯧꯁꯨ ꯆꯥꯏ꯫ ꯆꯥꯎ, ꯆꯥꯎ꯫ ꯍꯌꯦꯡ ꯁꯤ ꯁꯤꯔꯒ ꯃꯣꯏꯅ ꯆꯥ ꯐꯪꯗꯣꯏꯕ ꯊꯣꯛꯂꯛꯅ ꯆꯥꯎ꯫ ꯏꯆꯥꯁꯤꯅ ꯎꯔꯗꯤ ꯊꯥꯡ ꯀꯛꯀꯦ ꯍꯥꯏꯔꯛꯑꯅꯤ꯫ ꯆꯥꯎ, ꯆꯥꯎ꯫ ꯏꯆꯥꯅꯨꯄꯥ ꯑꯍꯟꯗꯤ ꯀꯔꯤꯝ ꯉꯥꯡꯗꯕꯅꯤꯗ ꯃꯥ꯫ ꯃꯃꯥ ꯌꯥꯝ ꯂꯨ ꯇꯧꯏ ꯃꯥ꯫ ꯅꯪ ꯆꯥꯅꯤꯡꯉ ꯆꯥꯖꯧ, ꯀꯣꯏꯅꯤꯡꯉ ꯀꯣꯏꯖꯧ, ꯃꯥꯒꯤꯗꯤ ꯑꯄꯨꯇꯤꯅꯦ꯫ ꯇꯧꯅꯤꯡꯕ ꯇꯧ, ꯆꯥꯅꯤꯡꯕ ꯆꯠꯂꯨ꯫ ꯍꯧꯖꯤꯛ ꯇꯥꯔꯝꯃꯤꯔꯣ? ꯌꯦꯡꯒꯦ꯫ ꯍꯧꯖꯤꯛ ꯇꯥꯔꯝꯃꯤꯔꯣ? ꯁꯦ, ꯍꯧꯖꯤꯛ ꯙꯨꯛ, ꯙꯨꯛ, ꯙꯨꯛ ꯂꯥꯎ ꯇꯥꯏꯌꯦꯕ꯫ ꯍꯩꯅꯧ ꯎꯅꯕ ꯆꯥꯛ ꯆꯥꯔꯣꯏꯗꯣꯔꯤ ꯑꯩꯈꯣꯏ꯫ ꯍꯩꯅꯧ꯫ ꯑꯣ, ꯁꯤꯗ ꯂꯩꯔꯦ꯫ ꯃꯥ ꯈꯨꯟꯅ ꯊꯝꯃꯝꯃꯤꯖꯥꯠꯅꯤ꯫ ꯃꯥ ꯁꯤꯔꯦ꯫ ꯁꯦ, ꯃꯥ ꯈꯨꯟꯅ ꯊꯝꯃꯝꯃꯤ꯫ ꯍꯩꯅꯧ ꯄꯥꯝꯕꯤꯁꯦ꯫ ꯁꯤꯒꯩꯅꯤ ꯇꯥꯔꯛꯏ ꯃꯌꯥꯝꯁꯦ꯫ ꯌꯥꯗꯦ, ꯈꯪꯗꯦ꯫ ꯍꯧꯖꯤꯛꯇ ꯀꯦꯜꯂꯛꯏꯃꯤ꯫ ꯍꯧꯖꯤꯛꯇ ꯀꯦꯜꯂꯛꯄ ꯑꯣꯏ ꯃꯥꯜꯂꯦ꯫ ꯅꯣꯡ ꯆꯨꯔꯁꯨ ꯑꯗꯨꯝ ꯀꯦꯟ ꯃꯥꯜꯂꯦ ꯃꯨꯜꯂꯗꯤ꯫ ꯁꯤꯠꯅꯕ ꯑꯣꯏꯔꯦ꯫ ꯑꯇꯩ ꯁꯦꯝꯃꯨꯔꯅꯨꯗ꯫ ꯆꯥꯛ ꯀꯥꯊꯣꯛꯅꯕ ꯇꯧꯔꯅꯕ꯫ ꯀꯔꯤꯒꯤꯅꯣ ꯍꯥꯏꯗꯤꯅꯦ, ꯍꯩꯅꯧꯁꯦ ꯃꯥꯡꯈꯤꯗꯣꯔꯦꯕ, ꯇꯤꯟ ꯆꯥꯁꯤꯜꯂꯛꯄꯒ꯫ ꯑꯩꯈꯣꯏ ꯍꯩꯅꯧ꯫ ꯁꯤ ꯚꯤꯗꯤꯑꯣꯗ ꯑꯩꯈꯣꯏꯒꯤ ꯍꯩꯅꯧ ꯇꯟ ꯁꯥꯔꯤꯗꯣ ꯀꯃꯥꯏꯅ ꯇꯧ ꯁꯥꯔꯤꯅꯣ ꯍꯥꯏꯔꯛꯄꯗꯣ, ꯑꯍꯥꯟꯕ ꯍꯩꯅꯧ ꯇꯟꯁꯦ ꯁꯨꯃꯥꯏꯅ ꯁꯤꯠꯂꯅꯤꯗꯅꯀꯣ, ꯃꯀꯨ ꯈꯣꯛꯇꯣꯛꯑꯒ ꯁꯤꯠꯇꯣꯛꯑꯀꯥꯟꯗ ꯑꯗꯨꯗꯒꯤ ꯁꯨꯃꯥꯏꯅ ꯊꯝꯃꯦ꯫ ꯊꯝꯃꯀꯥꯟꯗ ꯁꯨꯃꯥꯏꯅ ꯆꯥꯆꯨꯝꯗꯅꯦ ꯆꯨꯝꯊꯣꯛꯑꯒ ꯑꯁꯤ ꯃꯍꯤꯁꯤꯗꯅꯤ ꯂꯧꯗꯣꯏꯕ꯫ ꯁꯤꯒꯤ ꯃꯍꯤꯁꯦ ꯂꯧꯊꯣꯛꯑꯒꯅꯦ ꯀꯣꯟꯅ ꯈꯥꯡ ꯑꯁꯥꯕꯗ ꯉꯧꯗꯣꯏꯅꯦꯕ꯫ ꯊꯥꯏꯅꯒꯤ ꯈꯥꯡꯁꯦ ꯌꯥꯎꯗꯕ ꯌꯥꯗꯦ꯫ ꯊꯥꯏꯅꯒꯤ ꯈꯥꯡꯁꯦ, ꯃꯃꯥꯏ ꯊꯥꯏꯅꯒꯤ ꯈꯥꯡꯁꯦ ꯌꯥꯎꯗꯗꯤ ꯃꯥ ꯍꯩꯅꯗ꯭ꯔꯦ꯫ ꯑꯁꯤꯒꯤ ꯈꯥꯡꯁꯦ ꯌꯨꯝ ꯃꯥꯒꯅꯦ, ꯄꯥꯟꯖꯔꯛꯄꯗ ꯂꯩꯖꯔꯝꯕ ꯈꯥꯡꯅꯤ ꯁꯦ꯫ ꯑꯁꯤ ꯃꯥꯒ ꯍꯧꯗꯣꯛꯃꯤꯟꯅꯔꯛꯄ ꯈꯥꯡꯅꯤ꯫ ꯍꯣꯔꯦꯟ ꯈꯥꯡ ꯑꯁꯥꯕꯗ ꯉꯧꯔꯅꯤ, ꯉꯧꯔꯀꯥꯟꯗ ꯑꯗꯨꯗꯩ ꯀꯣꯟꯅ ꯐꯧꯗꯣꯏꯅꯦꯕ꯫ ꯅꯨꯡꯁꯥꯗꯤ ꯂꯩꯇꯦ, ꯐꯦꯟ ꯃꯈꯥꯗ ꯀꯪ ꯇꯥꯏ꯫ ꯅꯣꯡꯖꯨꯅ ꯅꯨꯡꯁꯥ ꯑꯃꯐꯥꯎ ꯊꯣꯛꯇꯦ꯫ ꯆꯥꯛ ꯂꯣꯏꯔꯦ, ꯆꯥꯛ ꯆꯥꯊꯣꯛꯑꯁꯤ꯫ ꯐꯖꯅ ꯆꯥꯛ ꯊꯣꯡꯕꯗꯤ ꯌꯥꯡꯕꯅꯤ, ꯍꯩꯁꯨ ꯍꯩꯔꯝꯃꯤ꯫ ꯂꯣꯏꯔꯒꯁꯦ ꯁꯤ ꯁꯣꯔꯤꯌꯥꯁꯤ ꯑꯃ ꯄꯤꯛ ꯊꯜꯂꯦ꯫ ꯑꯩꯉꯣꯟꯗ ꯏꯁꯤꯡ ꯄꯨꯔꯛꯑꯣ ꯍꯥꯏꯅ ꯊꯥꯔꯛꯏꯃꯤ꯫ ꯁꯤ ꯏꯁꯤꯡꯁꯦ ꯁꯠꯈꯤꯒꯦ꯫ ꯀꯌꯥ ꯄꯨꯁꯤꯒꯦ ꯈꯪꯗꯦ꯫ ꯑꯅꯤꯈꯛ, ꯑꯍꯨꯝꯈꯛ ꯄꯨꯔꯒꯦ꯫ ꯑꯣꯃꯥ, ꯁꯤꯔꯦ꯫ ꯍꯩꯅꯧꯗꯣ ꯂꯩꯔꯪꯗ ꯇꯧꯒꯦ ꯇꯧꯔꯤꯔꯣ? ꯅꯪꯒꯤꯁꯨ ꯁꯥꯕꯤꯒꯦꯅ ꯁꯥꯒꯦ꯫ ꯃꯃꯥ ꯂꯩꯔꯪ ꯍꯧꯈꯔꯦ꯫ ꯃꯩ ꯍꯧꯒꯠꯂꯦ꯫ ꯍꯋꯥꯔ ꯀꯩꯅꯣ? ꯄꯦꯇ꯭ꯔꯣꯜꯂꯣ? ꯍꯋꯥ ꯍꯩꯖꯤꯜꯂꯦ꯫ ꯍꯟꯗꯛ ꯍꯋꯥ ꯌꯥꯝ ꯇꯥꯡꯉꯦ꯫ ꯁꯤꯁꯨ ꯍꯥꯏꯔꯣ? ꯁꯤꯒ ꯍꯥꯞꯅ ꯀꯩꯗꯧꯗꯣꯏꯅꯣ? ꯑꯣ, ꯆꯤꯅꯤꯁꯤꯒ ꯑꯍꯥꯟꯕ ꯁꯤ ꯍꯥꯟꯅ꯫ ꯑꯁꯤꯟꯕ ꯑꯃꯠꯇꯅꯦ ꯍꯩꯅꯧꯁꯦ꯫ ꯑꯣ, ꯑꯣ꯫ ꯁꯤꯒ ꯂꯩꯔꯦ꯫ ꯑꯗꯩ ꯆꯤꯅꯤꯁꯦ ꯑꯩꯅ ꯌꯥꯝ ꯍꯥꯞꯄꯟꯗ꯭ꯔꯕꯅꯤ, ꯆꯤꯅꯤ ꯌꯥꯝ ꯍꯥꯞꯄꯅꯨ ꯍꯥꯏꯅ꯫ ꯌꯥꯝ ꯊꯨꯝꯕ ꯆꯥꯅꯤꯡꯗꯦꯕ꯫ ꯑꯉꯥꯡꯗꯨꯒꯤ ꯑꯣꯖꯥꯗ ꯍꯥꯏꯔꯣ? ꯅꯪ ꯆꯤꯅꯤ ꯑꯉꯥꯡ ꯑꯣꯜꯍꯟꯒꯦ ꯍꯥꯏꯗꯤꯅꯦ, ꯉꯥꯏꯍꯥꯛ ꯁꯣꯛꯈꯤꯔꯣ꯫ ꯑꯣ꯫ ꯌꯥꯔꯕ? ꯉꯁꯥꯏ ꯉꯥꯡꯉꯦ꯫ ꯍꯩꯔꯣ, ꯍꯩꯔꯣ꯫ ꯍꯩꯔꯣ꯫ ꯅꯍꯥꯟꯅ ꯍꯩꯅꯧ ꯁꯥꯕ ꯌꯦꯡꯗꯕꯗꯣ꯫ ꯅꯍꯥꯟ ꯍꯩꯅꯧ ꯀꯃꯥꯏꯅ ꯁꯥꯒꯦ? ꯍꯩꯔꯣ, ꯍꯩꯔꯣ꯫ ꯑꯣꯜꯂꯨ, ꯑꯣꯜꯂꯨ, ꯑꯣꯜꯂꯨ꯫ ꯒ꯭ꯌꯥꯁ ꯄꯥꯝꯃꯨꯏ ꯍꯥꯏꯅ ꯃꯄꯥꯟꯅ ꯃꯩꯗ ꯇꯧꯔꯤ꯫ ꯃꯥꯁꯦ ꯑꯍꯥꯎꯕ ꯍꯩꯅꯧꯁꯤꯡꯗꯨꯅ ꯆꯥꯅꯕ ꯊꯝꯃꯦ, ꯑꯗꯨꯗꯒꯤ ꯈꯇꯪ ꯈꯇꯪ ꯁꯤꯟꯇꯛ ꯇꯧꯕꯗꯣ, ꯑꯗꯨꯅꯤ ꯁꯦꯝꯖꯔꯤꯁꯦ꯫ ꯁꯦꯝꯖꯜꯂꯅꯤ꯫ ꯊꯥꯎꯗꯤ ꯆꯨꯝꯗꯝꯃꯤ ꯍꯣꯔꯦꯟ ꯅꯞꯁꯤꯟꯗꯅꯕ ꯍꯥꯏꯅ꯫ ꯊꯨꯝ ꯃꯣꯔꯣꯛ ꯍꯥꯞꯁꯦ ꯍꯥꯏꯔꯣ? ꯍꯥꯞꯄꯨꯔꯣ ꯍꯥꯏꯕ? ꯍꯥꯞꯄꯨꯔꯅꯨ꯫ ꯍꯥꯞꯄꯣꯏ? ꯍꯥꯞꯁꯤꯔꯣ? ꯌꯥꯝ ꯁꯤꯟꯕ꯭ꯔꯣ? ꯅꯪ ꯇꯪ ꯌꯦꯡꯉꯨꯗꯅ꯫ ꯑꯗꯨ ꯈꯪꯉꯨꯗꯨꯕꯨ꯫ ꯃꯣꯔꯣꯛꯇꯣ ꯁꯦꯝꯃꯦ ꯍꯥꯏꯕ꯫ ꯑꯩꯅ ꯈꯔ ꯁꯦꯝꯃ ꯄꯣꯔꯛꯑꯦꯕ ꯑꯗꯨ꯫ ꯑꯣ꯫ ꯁꯤ ꯀꯔꯤ? ꯃꯥꯏ ꯃꯔꯨ ꯁꯦꯝꯃꯒ꯫ ꯑꯣ꯫ ꯃꯔꯣꯏ ꯃꯄꯥꯡ ꯈꯔ ꯊꯥꯛꯆꯜꯂꯤꯕ꯫ ꯑꯩꯈꯣꯏꯒꯤ ꯑꯆꯥꯔꯒꯤ ꯃꯔꯣꯏ ꯃꯄꯥꯡꯗꯣ, ꯑꯁꯨꯕ꯫ ꯑꯗꯨꯇꯅꯤ꯫ ꯃꯣꯔꯣꯛ ꯈꯛꯇꯪ ꯅꯠꯇ꯭ꯔꯣ? ꯁꯤꯡꯒꯥꯅꯤ꯫ ꯌꯥꯏ, ꯌꯥꯏ꯫ ꯃꯣꯔꯣꯛ ꯑꯁꯨꯕ ꯈꯔꯒ, ꯑꯗꯩ ꯑꯆꯥꯔꯒꯤ ꯃꯔꯣꯏꯗꯨꯒ꯫ ꯍꯌꯦꯡ ꯆꯥꯕ ꯍꯥꯎꯅꯕ ꯍꯥꯏꯅ꯫ ꯈꯔ ꯀꯨꯡꯍꯟꯈꯤꯒꯦ꯫ ꯊꯨꯝ ꯈꯤꯇꯪ ꯊꯥꯛꯎꯗꯅ꯫ ꯍꯥ? ꯊꯨꯝ ꯈꯤꯇꯪ ꯊꯥꯛꯎ꯫ ꯀꯂꯥꯅꯤꯃꯨꯛꯇꯣ ꯂꯣꯏꯊꯣꯛꯈ꯭ꯔꯦ꯫ ꯅꯪꯅ ꯂꯥꯛꯇꯅ ꯂꯩꯕꯤꯔꯝꯃꯗꯤ ꯐꯕ꯫ ꯃꯣꯏ ꯑꯣ, ꯅꯪ ꯍꯥꯏꯔꯛꯇꯕꯅꯤꯅ ꯈꯪꯗꯦ꯫ ꯃꯃꯥꯏꯁꯦ ꯍꯩꯅꯧ ꯑꯊꯨꯝꯕ ꯑꯣꯏꯔꯒꯅ ꯀꯩꯅꯣꯝ ꯊꯥꯛꯇꯦꯕꯀꯣ꯫ ꯑꯗꯩꯗꯤ ꯉꯁꯤꯁꯦ ꯈꯤꯇꯪ ꯁꯤꯟꯇꯛ ꯇꯧꯕꯅꯦꯕ, ꯑꯗꯨꯅ ꯀꯩꯅꯣ ꯇꯧꯔꯦꯕ, ꯃꯔꯣꯏ ꯈꯔ ꯊꯥꯛꯑꯦ, ꯃꯣꯔꯣꯛ ꯈꯔ ꯊꯥꯛꯑꯦ, ꯊꯨꯝ ꯈꯔ, ꯑꯗꯩ ꯑꯍꯥꯟꯕꯗ ꯆꯤꯅꯤ ꯊꯥꯛꯈꯤꯕꯗꯣ ꯑꯗꯨꯅꯤ꯫ ꯆꯤꯅꯤ ꯑꯍꯥꯟꯕ ꯊꯥꯛꯏꯗꯣ ꯃꯆꯨꯗꯣ ꯈꯤꯇꯪ ꯉꯥꯡꯅꯕ ꯍꯥꯏꯅꯅꯦ, ꯑꯉꯧꯕ ꯆꯤꯅꯤꯗꯨꯅꯅꯦ ꯃꯆꯨꯁꯦ ꯉꯥꯡꯍꯜꯂꯤꯕ꯫ ꯊꯨꯝ ꯈꯤꯇꯪꯒ ꯊꯥꯛꯑꯦ꯫ ꯕꯁ ꯑꯣꯏꯔꯦ꯫ ꯆꯤꯅꯤꯅꯦ, ꯊꯨꯝꯅꯦ, ꯑꯆꯥꯔ ꯃꯁꯥꯂꯥꯅꯦ, ꯃꯣꯔꯣꯛꯅꯦ꯫ ꯑꯗꯨꯃꯥꯏꯅ ꯑꯆꯥꯔ ꯁꯨꯃꯥꯏꯅ ꯁꯦꯝꯃꯦ꯫ ꯑꯩꯈꯣꯏ ꯃꯥꯏ ꯑꯆꯥꯔꯁꯦ ꯉꯁꯤ ꯑꯩꯁꯨ ꯁꯦꯝꯃ ꯌꯥꯎꯕꯤꯔꯤꯃꯤ꯫ ꯍꯟꯗꯛꯀꯤ ꯀꯌꯥꯝ ꯁꯥꯔꯒꯦ? ꯍꯥ ꯃꯥ? ꯍꯟꯗꯛꯀꯤ ꯀꯌꯥꯃꯨꯛ ꯁꯥꯔꯒꯦ? ꯏꯁ, ꯁꯥꯔꯔꯣꯏ ꯍꯥꯏꯅ ꯇꯧꯕꯅꯦ, ꯍꯩꯅꯧꯗꯣ ꯄꯥꯝꯃꯨꯕ, ꯑꯗꯨꯒ ꯑꯩꯅ ꯃꯉꯥ, ꯇꯔꯨꯛ, ꯇꯔꯦꯠꯈꯛ ꯁꯥꯔꯦ꯫ ꯑꯣ, ꯑꯣ꯫ ꯌꯥꯝ ꯁꯥꯔꯨꯅꯨꯗ꯫ ꯍꯩꯅꯧ ꯂꯩꯇꯦ꯫ ꯅꯨꯡꯁꯥꯗ ꯀꯨꯏꯅ ꯆꯪꯉꯤꯗꯣ꯫ ꯀꯩꯅꯣ ꯇꯧꯗꯕ, ꯂꯣꯟꯕ ꯋꯥꯠꯄꯗꯣ꯫ ꯑꯁꯤꯅ ꯌꯥꯝ ꯍꯦꯟꯖꯟꯅ ꯈꯔ ꯀꯩꯅꯣ, ꯐꯖꯅ ꯉꯧꯁꯜꯂꯒ ꯉꯁꯪ ꯉꯁꯪ ꯉꯥꯡꯅ ꯉꯧꯔꯒꯅ ꯐꯧꯕꯗ ꯌꯥꯡꯅ ꯃꯨꯟꯕ ꯅꯠꯇ꯭ꯔꯥ? ꯁꯨꯃꯥꯏꯅꯅꯦ꯫ ꯍꯥꯄꯛ ꯃꯇꯝꯁꯤꯒ ꯁꯨꯃꯥꯏꯅ ꯇꯧꯔꯛꯄꯁꯦ ꯀꯨꯡ ꯀꯨꯡꯅ ꯇꯥꯅꯦꯕ꯫ ꯁꯤꯁꯦ ꯈꯤꯇꯪ꯫ ꯄꯨꯔꯥ ꯆꯤꯅꯤ ꯂꯣꯟꯕꯅꯤ, ꯌꯦꯡꯉꯨ, ꯐꯖꯗ꯭ꯔꯣ? ꯑꯗꯨꯅꯤ꯫ ꯌꯦꯡꯉꯨ ꯃꯆꯨꯁꯦ꯫ ꯑꯗꯨꯅꯤ꯫ ꯅꯠꯇꯦ, ꯃꯃꯥ ꯂꯥꯛꯄꯗꯅꯦ, ꯏꯕꯦ ꯆꯨ ꯄꯥꯜꯂꯝꯃꯤꯕ ꯍꯥꯏꯕ? ꯄꯥꯜꯂꯝꯗꯦ꯫ ꯄꯥꯜꯂꯝꯗ꯭ꯔꯕꯣ? ꯂꯣꯏꯅ ꯍꯦꯡꯅ ꯕꯣꯛꯁꯇ ꯍꯥꯞꯄꯝꯃꯦ꯫ ꯑꯣ, ꯑꯣ, ꯑꯣ꯫ ꯏꯉꯥꯡ ꯉꯥꯡꯗ꯭ꯔꯤꯑꯕ, ꯖꯥꯡꯅ ꯍꯦꯛꯇꯣꯛꯈ꯭ꯔꯦꯕ꯫ ꯑꯣ꯫ ꯑꯩꯈꯣꯏꯒꯤ ꯁꯨꯛ ꯁꯨꯛ ꯆꯥꯎꯔꯒ ꯉꯥꯡꯕꯗꯣ, ꯑꯗꯨ ꯑꯣꯏꯔꯝꯗ꯭ꯔꯤꯑꯕ꯫ ꯑꯣ, ꯏꯅꯝꯃ, ꯏꯅꯝꯃ, ꯈꯣꯇꯥꯏꯅ ꯆꯥꯈ꯭ꯔꯅꯤ ꯍꯥꯏꯅ꯫ ꯈꯣꯇꯥꯏꯅꯅꯦ꯫ ꯕꯣꯛꯁꯇꯣ ꯑꯃꯒ ꯄꯨꯔꯛꯑꯣ꯫ ꯏꯅꯝꯃꯅ ꯃꯃꯥ ꯆꯥꯅꯕ ꯍꯥꯏꯅ ꯃꯥ ꯕꯣꯛꯁꯇ ꯍꯥꯞꯆꯟ ꯊꯝꯕꯤꯔꯝꯃꯦ꯫ ꯍꯥꯡꯗꯣꯛꯁꯦ, ꯅꯪꯒꯤ ꯆꯥꯅꯕ ꯍꯥꯏꯅ ꯊꯝꯕꯤꯔꯤꯅꯤ꯫ ꯏꯃꯥꯏ ꯄꯦꯝꯃ, ꯐꯕꯨ ꯐꯔꯝꯃꯤꯅꯦ꯫ ꯃꯃꯥꯏ ꯆꯥꯅꯕ ꯊꯝꯕꯤꯔꯝꯃꯤ꯫ ꯍꯥ? ꯁꯤ ꯖꯨꯝꯒꯤ, ꯍꯥ? ꯁꯤꯗꯤ ꯁꯤ ꯂꯣ ꯉꯥꯡꯉꯝꯗ꯭ꯔꯤꯑꯕ ꯁꯦ꯫ ꯑꯣ, ꯉꯥꯡꯉꯝꯗ꯭ꯔꯤꯑꯕ꯫ ꯄꯨꯡꯉꯥꯡ ꯉꯥꯡꯉꯝꯗ꯭ꯔꯤꯑꯕ꯫ ꯍꯦꯛꯇꯣꯛꯑꯝꯃꯦꯕ꯫ ꯍꯥꯎꯋꯦ꯫ ꯍꯥꯎꯋꯦ꯫ ꯐ꯭ꯔꯤꯖꯇ ꯊꯝꯃꯨꯀꯣ꯫ ꯑꯗꯨꯗꯤ ꯀꯌꯥꯝ ꯀꯨꯏ ꯆꯪꯉꯅꯤ? ꯑꯣꯈꯥꯛ ꯀꯨꯏ ꯆꯪꯉꯤꯅꯦ꯫ ꯂꯣꯏꯒꯅꯤ ꯒ꯭ꯌꯥꯁ꯫ ꯑꯣꯈꯥꯛ ꯀꯨꯏ ꯆꯪꯉꯤꯅꯦ꯫ ꯑꯁ, ꯌꯥꯔꯦ ꯃꯃꯥ꯫ ꯅꯪ ꯉꯁꯥꯏꯅ ꯌꯥꯔꯝꯃꯦꯕ꯫ ꯑꯗꯨꯁꯨ ꯑꯩꯅ ꯈꯤꯇꯪ ꯍꯦꯟꯖꯜꯍꯜꯂꯤꯕ꯫ ꯌꯥꯔꯕ ꯌꯦꯡꯉꯣ꯫ ꯌꯥꯔꯗꯕ ꯃꯥꯜꯂꯦ꯫ ꯌꯥꯔꯅꯤ꯫ ꯌꯥꯔꯅꯤ, ꯌꯥꯔꯗꯕ ꯃꯥꯜꯂꯦ꯫ ꯐꯩꯌꯦꯕ꯫ ꯇꯤꯛꯀꯤ ꯁꯥꯒꯦ ꯍꯥꯏꯅ ꯃꯩꯇꯥꯟ ꯂꯧꯕ ꯍꯧꯔꯤꯅꯤ꯫ ꯑꯣ, ꯑꯣ꯫ ꯇꯤꯛꯀꯤꯁꯨ ꯍꯥꯟꯅꯩ ꯅꯠꯇ꯭ꯔꯦ, ꯇꯥꯡꯕꯅ ꯂꯣꯏꯔꯦ꯫ ꯏꯃꯥꯏ ꯄꯦꯝꯃ꯫ ꯀꯥꯊꯤꯗ ꯀꯌꯥꯅꯣ ꯍꯥꯏꯗꯣ? ꯀꯥꯊꯤꯗ 80꯫ ꯑꯗꯨ ꯌꯨꯝꯗ ꯁꯥꯕꯅ ꯐꯔꯦ ꯍꯥꯟꯅ ꯅꯪꯗꯤ꯫ 25, 30ꯇ ꯄꯤꯔꯝꯃꯤ꯫ ꯑꯗꯨꯏ ꯁꯔꯨꯛꯄꯨꯗꯤ ꯌꯨꯝꯗ ꯁꯥꯔ ꯁꯥꯔꯒ ꯂꯥꯏ ꯙꯨꯞ ꯊꯥꯕꯒꯤ꯫ ꯑꯗꯨ ꯇꯧꯗꯣꯏꯅꯤ꯫ ꯅꯪ ꯁꯦꯝꯃꯣ ꯍꯥꯏꯕ꯫ ꯄꯥꯍꯜꯂꯣ ꯍꯥꯏꯔꯣ? ꯁꯦ꯫ ꯌꯥꯝ ꯍꯩꯔꯨꯅꯨ꯫ ꯌꯥꯔꯦ, ꯌꯥꯔꯦ꯫ ꯌꯥꯔꯁꯤꯔꯥ? ꯑꯅꯤ꯫ ꯉꯔꯥꯡ꯫ ꯈꯥꯕꯩꯗꯨꯗꯤ꯫ ꯁꯦ, ꯈꯥꯕꯩꯅ ꯀꯣꯊꯣꯛ꯫ ꯑꯩꯅ ꯑꯃ ꯌꯥꯝ ꯊꯣꯛꯀꯗ꯭ꯔꯥ ꯑꯩ ꯈꯟꯕ, ꯑꯅꯤ ꯈꯤꯇꯪ ꯊꯣꯛꯏꯅꯦ꯫ ꯊꯥꯔ ꯃꯥꯜꯂꯦꯗ ꯌꯥꯝꯅ꯫ ꯐꯖꯅ ꯀꯣꯊꯣꯛ꯫ ꯒ꯭ꯌꯥꯁ ꯇꯤꯡꯗꯅꯕ ꯍꯥꯏꯅ ꯃꯅꯤꯡꯗ ꯁꯤꯡꯅ ꯇꯧꯔꯤꯕ꯫ ꯏꯟꯖꯥꯡꯅꯁꯨ ꯑꯣꯏ ꯁꯤꯡꯅ ꯇꯧꯕꯅ ꯅꯨꯡꯁꯨ ꯅꯨꯡꯉꯥꯏ꯫ ꯃꯃꯥꯏꯁꯦ ꯄꯨꯈꯝ ꯑꯅꯤ ꯈꯛꯇꯪ ꯊꯣꯛꯑꯦ꯫ ꯌꯥꯏ, ꯌꯥꯏ꯫ ꯌꯥꯔꯦ, ꯌꯥꯔꯦ꯫ ꯃꯌꯥꯝꯅ ꯍꯩꯅꯧ ꯁꯦꯡꯕ, ꯍꯩꯅꯧ ꯇꯟ ꯍꯥꯏꯗꯣ ꯁꯤꯅꯤꯁꯦ꯫ ꯃꯔꯣꯏ ꯃꯄꯥꯡꯒ ꯍꯥꯞꯄꯒ ꯁꯤ ꯃꯌꯥꯝ ꯍꯥꯎꯗꯣꯏꯅꯦ ꯁꯤꯁꯦ꯫ ꯑꯣ꯫ ꯅꯨꯡꯁꯥ ꯍꯩꯊꯗꯨꯒ ꯃꯩꯗ ꯍꯥꯟꯅ ꯌꯥꯏꯒꯦ ꯇꯧꯔꯤꯔꯣ? ꯌꯥꯔꯦ꯫ ꯅꯨꯡꯁꯥ ꯍꯩꯇ꯭ꯔꯕꯅꯤꯅ ꯃꯥ ꯃꯩꯗ ꯌꯥꯏꯈ꯭ꯔꯦ꯫ ꯌꯥꯔꯕ? ꯌꯥꯔꯦ, ꯑꯅꯤꯃꯛ ꯕꯣꯏꯔꯦ꯫ ꯃꯈꯥꯗ ꯑꯃꯒ ꯃꯊꯛꯇ ꯑꯃꯒ꯫ ꯌꯥꯅꯤꯅ? ꯌꯥꯅꯤ, ꯌꯥꯅꯤ꯫ ꯉꯥꯛꯇꯪ ꯃꯩ ꯂꯩꯐꯥꯎꯇꯪꯅꯦ꯫ ꯐꯔꯦ, ꯐꯔꯦ꯫ ꯃꯌꯥꯝꯅ ꯍꯩꯅꯧ ꯁꯦꯝꯕꯒꯤ ꯍꯥꯏꯗꯣ ꯁꯤꯐꯧꯅꯤ꯫ ꯍꯩꯅꯧꯁꯦ ꯍꯧꯖꯤꯛ ꯀꯩꯅꯣ ꯇꯧꯔꯒ, ꯍꯌꯦꯡ ꯅꯨꯡꯁꯥꯗ ꯐꯧꯔꯒ ꯑꯗꯨꯝ ꯌꯥꯔꯅꯤ꯫ ꯉꯁꯤꯗꯤ ꯃꯩꯗ ꯑꯣꯏꯅ ꯐꯧꯔꯦ꯫ ꯃꯣꯏ ꯈꯥꯡꯁꯦ ꯐꯦꯡꯗꯣꯛꯑꯝꯃꯒ ꯑꯩ ꯆꯪꯉꯛꯑꯝꯃꯤ ꯆꯣ꯫